ꯆꯠꯊꯣꯛꯑꯣ! ꯅꯁꯛꯇꯨꯒ ꯑꯩ ꯅꯪꯒ ꯑꯣꯁꯤꯜꯂ ꯋꯥꯔꯤ ꯁꯥꯟꯅꯅꯤꯡꯗꯦ꯫ ꯃꯣꯏ ꯃꯅꯝ ꯑꯍꯟꯗꯨꯒ ꯃꯧ ꯑꯇꯣꯝꯕꯤꯗꯨꯒꯗꯤ ꯅꯌꯥꯝꯕꯒ ꯐꯦꯁꯕꯨꯛꯇ ꯐ꯭ꯔꯦꯟ ꯑꯣꯏꯔꯤꯃꯤꯅꯦ꯫ ꯅꯌꯥꯝꯕꯒ ꯅꯨꯃꯤꯗꯥꯡ ꯅꯨꯃꯤꯗꯥꯡ ꯈꯨꯗꯤꯡꯒꯤ ꯃꯦꯁꯦꯖꯁꯤ ꯁꯦ ꯁꯦ ꯀꯥꯞꯁꯟꯅꯔꯤꯃꯤꯅꯦ ꯑꯩꯕꯣ꯫ ꯑꯩꯅ ꯍꯦꯟꯖꯟꯒꯦ ꯍꯦꯟꯖꯟꯒꯦ ꯇꯧꯕꯅꯤ, ꯑꯗꯨꯕꯨ ꯌꯥꯗꯦ ꯍꯦ꯫ ꯑꯗꯨꯒꯗꯤ ꯑꯩꯕꯨ ꯈꯣꯡ ꯈꯨꯠ ꯊꯨꯗꯦꯛꯀꯅꯤꯒ ꯍꯥꯏꯖ ꯁꯥꯔꯤ꯫ ꯑꯩꯅꯅꯦ ꯍꯧꯖꯤꯛ ꯁꯥꯎꯅꯤꯡꯉꯛꯇꯅꯦ ꯍꯨ ꯊꯥꯛꯑꯒꯅꯦ ꯊꯣꯛ ꯁꯤꯗꯣꯛꯈ꯭ꯔꯗꯤꯅꯦ, ꯑꯩꯈꯣꯏ ꯏꯄꯥꯝꯒꯤꯅꯦ, ꯑꯩꯈꯣꯏ ꯇꯥꯃꯣ ꯍꯣꯏ, ꯏꯅꯝꯃ ꯍꯣꯏ, ꯏꯈꯨꯔꯥꯏꯗꯣ ꯃꯌꯥꯝ ꯂꯥꯛꯇꯨꯅꯅꯦ, ꯅꯈꯣꯏ ꯌꯨꯝꯅ ꯍꯥꯠꯄꯅꯤ ꯍꯥꯏꯗꯅ JCB ꯑꯃ ꯁꯦꯝꯃꯒ ꯅꯌꯨꯝꯁꯨ ꯃꯩ ꯊꯥꯗꯣꯛꯄꯤꯅꯤ꯫ ꯑꯗꯩꯗꯤ ꯅꯪꯁꯨ ꯅꯣꯏ ꯅꯄꯥ ꯍꯅꯨꯕꯁꯤꯁꯨ ꯅꯅꯥꯎ ꯅꯨꯄꯥꯅꯦ ꯊꯕꯛ ꯁꯨꯅꯤꯡꯗꯕ ꯑꯅꯤꯗꯨꯒ ꯅꯆꯟꯅꯨꯄꯤꯅꯦ ꯂꯥꯏꯔꯤꯛ ꯌꯥꯝ ꯇꯝꯖꯅꯤꯡꯕꯤꯗꯣ, ꯑꯗꯨꯒ ꯄꯨꯂꯞ ꯖꯦꯜꯒꯤ ꯍꯋꯥꯏ ꯆꯥꯅꯤꯗꯣ꯫ ꯍꯦ, ꯅꯣꯏꯒꯤ ꯂꯨꯍꯣꯡꯕꯗ ꯄꯨꯕ ꯁꯦꯜ ꯁꯤꯡꯕ ꯂꯣꯏꯗ꯭ꯔꯤ꯫ ꯌꯨꯝ ꯍꯣꯡꯂꯒꯦꯒ ꯆꯠꯂꯒꯦꯒ ꯅꯣꯏꯒꯤꯅꯦ ꯀꯦ ꯀꯥꯗꯣ ꯇꯥꯅꯤꯡꯗꯦ꯫ ꯏꯇꯩꯃ, ꯑꯩ ꯀꯔꯤ ꯂꯥꯜꯂꯒꯦ? ꯀꯔꯤꯒꯤꯅꯣ ꯅꯪꯅ ꯑꯩꯉꯣꯟꯗ ꯑꯍꯜꯂꯗꯤ? ꯍꯥ? ꯏꯇꯩꯃ, ꯑꯩ ꯁꯣꯏꯈꯤꯕꯅꯦ꯫ ꯑꯩꯈꯣꯏ ꯇꯥꯆꯧ ꯑꯍꯟꯅ ꯂꯧꯕꯤ, ꯑꯩꯈꯣꯏ ꯏꯇꯩꯃ ꯅꯍꯥ ꯑꯣꯏꯕꯤ, ꯃꯁꯛ ꯐꯖꯕꯤ ꯍꯥꯏꯒꯦ ꯇꯧꯕꯅꯦ꯫ ꯑꯗꯨ ꯑꯣꯏꯔꯗꯤ ꯌꯥꯏ꯫ ꯑꯣ, ꯄꯣꯂꯦꯃꯤ ꯕꯥꯕꯨ ꯁꯤꯔꯦ꯫ ꯅꯪꯅ ꯄꯣꯛꯄꯤꯔꯕꯅꯤ ꯅꯆꯥ ꯅꯨꯡꯉꯥꯏꯌꯦ꯫ ꯂꯩꯀꯥꯏꯁꯤꯗ ꯑꯩꯕꯨ ꯅꯨꯡꯉꯥꯏꯕ ꯀꯩ ꯂꯩꯒꯦ? ꯅꯨꯡꯉꯥꯏꯕꯅ ꯁꯤꯅꯤꯡꯕ ꯍꯥꯏꯕ ꯁꯤ ꯌꯧꯔꯦ꯫ ꯍꯣꯏ, ꯇꯥꯆꯧ ꯌꯦꯡꯉꯣ꯫ ꯑꯩꯈꯣꯏ ꯏꯇꯩꯃꯗꯧꯅ ꯐꯖꯕꯤꯗꯤ ꯑꯩꯈꯣꯏ ꯂꯩꯀꯥꯏꯁꯤꯗ ꯑꯅꯤ ꯁꯨꯅ ꯂꯩꯇꯦ꯫ ꯑꯗꯨꯅꯕꯨ ꯂꯩꯀꯥꯏꯁꯤꯗ ꯊꯧꯗꯣꯛ ꯋꯥꯊꯣꯛ ꯊꯣꯔꯛꯄ, ꯂꯨꯍꯣꯡ ꯈꯣꯡꯗꯣꯡ ꯊꯣꯔꯛꯄꯗ, ꯖꯥꯇ꯭ꯔꯥ ꯄꯨꯕꯤꯅꯕ ꯊꯤꯔꯛꯄꯗ ꯀꯅꯥ ꯊꯤꯔꯛꯏ? ꯀꯅꯥ ꯊꯤꯔꯛꯏ? ꯑꯩꯈꯣꯏ ꯏꯇꯩꯃ! ꯏꯃꯥ! ꯃꯣꯏ ꯇꯥꯆꯧ ꯑꯁꯨꯛ ꯊꯃꯣꯏ ꯁꯦꯡꯅ ꯍꯥꯏꯖꯔꯁꯤꯕꯨ ꯂꯨꯄꯥ 200ꯗ ꯉꯥꯏꯍꯥꯛꯀꯤ ꯈꯣꯝꯕꯤꯔꯝꯃꯣ꯫ ꯑꯩ ꯌꯦꯠꯇ ꯆꯤꯜꯂꯨꯅꯦ, ꯌꯦꯠꯇ! ꯅꯪ ꯁꯦꯜ ꯀꯌꯥꯝ ꯄꯥꯝꯃꯤ, ꯍꯥ? 500 ꯆꯕꯤ ꯕꯟꯗꯜꯁꯤꯅ ꯅꯪ ꯅꯈꯖꯥꯏꯗꯨꯗ ꯅꯪ ꯊꯥꯒꯦꯗ! ꯅꯪ ꯂꯝ ꯆꯠꯂꯝ ꯇꯧꯋꯤꯅ! ꯅꯪ ꯊꯛꯁꯤ ꯈꯥꯁꯤ ꯌꯥꯝ ꯅꯥꯏꯕꯗꯧꯅ! ꯍꯣꯏ! ꯅꯇꯩꯃꯁꯦ ꯃꯈꯣꯜ ꯃꯋꯥ ꯈꯔ ꯆꯥꯎꯖꯕꯒꯤ ꯋꯥꯅꯤ꯫ ꯅꯈꯣꯏ ꯄꯨꯝꯅꯃꯛ ꯌꯦꯡꯁꯤꯜꯂꯤ ꯅꯠꯇ꯭ꯔꯣ? ꯅꯣꯏ ꯄꯨꯝꯅꯃꯛ ꯌꯦꯡꯁꯤꯜꯂꯤꯀꯣ? ꯀꯔꯤꯒꯤꯅꯣ? ꯇꯥꯆꯧꯒ ꯇꯌꯥꯏꯒꯅ ꯑꯩꯒꯤ ꯋꯥ ꯈꯟꯅꯕꯒꯤ ꯃꯍꯨꯠꯇ ꯑꯇꯣꯞꯄ ꯋꯥꯐꯝ ꯑꯃꯗ ꯁꯥꯎꯅꯔꯛꯄꯁꯦ ꯑꯩ ꯇꯁꯦꯡꯅ ꯅꯨꯡꯉꯥꯏꯇꯦ꯫ ꯏꯕꯦꯝꯃ꯫ ꯑꯩꯉꯣꯟꯗ ꯑꯣꯖꯥ ꯁꯥꯔꯤꯕ ꯅꯪꯁꯦ, ꯍꯥꯏ, ꯑꯁꯤꯕꯒꯤ ꯃꯔꯜ ꯆꯥꯕꯤ! ꯏꯇꯩꯃꯥ! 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 ꯃꯥꯗꯤ ꯑꯉꯥꯡꯅꯤꯅ ꯈꯔ ꯁꯥꯎꯒꯟꯕꯅꯤ꯫ ꯑꯩꯅ ꯍꯥꯏꯁꯤꯅꯦ, ꯑꯩ ꯀꯤꯕ ꯑꯃ ꯌꯥꯎꯁꯜꯂꯛꯑꯦ꯫ ꯅꯪꯒꯤ ꯅꯇꯨꯡꯗ ꯄꯨꯡ ꯌꯩꯕ ꯏꯟꯅꯕ꯭ꯔꯕꯨ ꯍꯌꯦꯡ ꯂꯩꯃꯤꯟꯅꯔꯒꯅꯦ ꯑꯩ ꯁꯣꯏꯗꯅ ꯁꯤꯕ꯭ꯔꯥ ꯈꯪꯄꯣꯟꯇꯦꯀꯣ ꯑꯩꯀꯣ꯫ ꯅꯪ ꯊꯨꯅ ꯁꯤꯈ꯭ꯔꯕꯗꯤ ꯑꯩꯒꯤ ꯂꯥꯏꯕꯛ ꯐꯕꯅꯤ꯫ ꯀꯔꯤꯑꯕ? ꯅꯨꯄꯥ ꯑꯃꯗ ꯌꯨꯝ ꯄꯥꯟꯅꯕ꯫ ꯀꯔꯤꯑꯕ? ꯐꯥꯒꯤ ꯇꯧꯕꯅꯤ, ꯂꯥꯛꯑꯣ꯫ ꯌꯥꯔꯣꯏꯕ꯫ ꯌꯨꯝꯗ ꯁꯦꯜ ꯂꯩꯍꯧꯗ꯭ꯔꯤ ꯍꯥꯏꯕꯅꯦ꯫ ꯍꯣꯏ, ꯏꯁꯩ ꯁꯛꯑꯒ ꯇꯥꯟꯕꯤ ꯁꯦꯜ ꯊꯣꯡ ꯌꯥꯝ ꯂꯩ, ꯂꯥꯛꯑꯣ꯫ ꯅꯪꯒꯤꯗꯨꯗꯤ ꯁꯪꯒꯣꯏ ꯁꯥꯕ ꯀꯣꯟꯅꯔꯣꯏ, ꯌꯥꯔꯣꯏ꯫ ꯅꯃꯥ ꯅꯄꯥ ꯃꯛꯁꯨ ꯐꯝꯃꯦ, ꯐꯝꯃꯛꯇꯕ꯭ꯔꯥ? ꯀꯔꯤ? ꯑꯩꯗꯤ ꯅꯨꯡꯁꯤꯕꯒꯤ ꯅꯛꯁꯤꯟꯅꯅꯕ ꯏꯆꯦꯗꯃꯛ ꯀꯧ ꯍꯥꯏꯖꯕꯅꯤ꯫ ꯋꯥꯒꯤ ꯋꯥ ꯆꯨꯝꯅ ꯁꯨꯝ ꯉꯥꯡꯅꯁꯦ꯫ ꯏꯃꯥ ꯏꯄꯥꯒꯗꯤ ꯄꯟꯅꯔꯨꯁꯤ꯫ ꯑꯩꯅꯦ, ꯃꯤ ꯑꯝꯇꯅ ꯎꯁꯤꯠꯇꯅ ꯉꯥꯡꯕ ꯌꯥꯕꯤ ꯍꯌꯥꯏꯅꯨꯗꯤ ꯅꯠꯇꯦ꯫ ꯆꯥ! ꯅꯁꯛꯇꯨꯒ ꯃꯤꯁꯦ ꯌꯦꯡꯉꯨꯁꯣ꯫ ꯂꯧ ꯎꯕꯒꯤ ꯅꯣꯡꯃꯩ, ꯊꯤꯀꯥꯗꯥꯔꯒꯤ ꯃꯊꯪꯒꯤ ꯕꯤꯜ ꯂꯩꯁꯤꯟꯗꯤ ꯑꯣꯏ ꯌꯥꯕꯖꯥꯠ ꯅꯠꯇꯦ, ꯏꯕꯦꯝꯃ꯫ ꯁꯦ, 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 ꯋꯥ ꯈꯟꯅꯗ꯭ꯔꯤꯉꯩꯗ ꯑꯩꯉꯣꯟꯗ ꯇꯥꯔꯅꯦꯁꯦ ꯑꯩ ꯍꯥꯟꯅ ꯈꯪꯈ꯭ꯔꯕꯅꯤ꯫ ꯁꯦ, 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 ꯅꯪꯒꯤꯅꯦ, ꯅꯪꯒꯤ ꯆꯠꯄꯒꯤ ꯑꯃꯃꯒꯤ ꯇꯥꯏꯝ ꯄꯨꯝꯅꯃꯛ ꯌꯦꯡꯉꯣ, ꯂꯣꯏ, ꯂꯣꯏ꯫ ꯑꯗꯨ ꯅꯪꯅ ꯃꯗꯨ ꯃꯄꯥꯝ ꯆꯠꯈ꯭ꯔꯤꯗꯣ? ꯅꯪꯅ ꯃꯗꯨ ꯍꯜꯂꯛꯇ꯭ꯔꯒꯗꯤ, ꯑꯩ ꯇꯥꯟꯅꯗ꯭ꯔꯒꯗꯤ, ꯕꯥꯖꯤ, ꯑꯗꯨꯃꯥꯏꯅ ꯇꯧꯔꯁꯦ꯫ ꯏꯇꯩꯃꯅ ꯉꯝꯃꯤꯁꯦ ꯏꯈꯪ ꯈꯪꯉꯤꯗ, ꯇꯥꯆꯧ꯫ ꯏꯆꯦꯅ ꯅꯍꯥ ꯃꯥꯅ ꯇꯒꯠ ꯇꯒꯠ ꯇꯦꯡꯅ ꯐꯖꯔꯤꯕ ꯑꯗꯨꯃꯥꯏꯅ ꯑꯩꯈꯣꯏꯗꯤ ꯐꯖꯗ꯭ꯔꯦ, ꯏꯆꯦ꯫ ꯑꯁꯦꯡꯕ ꯊꯣꯏꯕꯤꯌꯥ? ꯐꯖꯩꯌꯦ, ꯏꯆꯦ꯫ ꯌꯥꯝ ꯐꯖꯩꯌꯦ, ꯑꯩꯈꯣꯏ ꯏꯆꯦ꯫ ꯊꯣꯏꯕꯤ, ꯀꯩꯅꯣꯅꯦ ꯅꯪꯕꯣ? ꯑꯩꯅ ꯂꯨꯍꯣꯡꯕ ꯆꯠꯄꯒꯤ ꯐꯣꯇꯣ ꯑꯃꯅꯦ ꯐꯦꯁꯕꯨꯛꯇ ꯊꯥꯒꯠꯂꯨꯔꯦ꯫ ꯀꯔꯤꯅꯣꯅꯦ ꯊꯣꯏꯕꯤ ꯅꯪꯕꯣ, ꯂꯞ ꯁꯥꯏꯅ ꯍꯦꯛ ꯇꯧꯕ ꯑꯩ ꯆꯥꯏꯕꯅꯦ ꯃꯤ꯫ ꯃꯌꯥꯝꯅ ꯊꯥꯖꯤꯜꯂꯛꯄꯗ꯫ ꯑꯗꯩꯗꯤꯅꯦ, ꯅꯨꯄꯥ ꯃꯆꯥ ꯈꯔꯅꯅꯦ ꯑꯃꯨꯛꯅꯦ, ꯏꯁ, ꯃꯅꯤꯄꯨꯔꯗ ꯂꯩꯔꯤꯕ ꯐꯤꯂꯝ ꯁ꯭ꯇꯥꯔ ꯅꯨꯄꯤ ꯃꯌꯥꯝꯗꯒꯤ ꯑꯩꯅ ꯐꯖꯕ ꯍꯦꯜꯂꯤ ꯀꯥꯏꯅꯒꯅꯦ ꯏꯕꯦꯝꯃ, ꯀꯃꯦꯟꯒ ꯄꯤꯁꯜꯂꯛꯄꯩ ꯋꯥꯅꯤꯗ꯫ ꯆꯃꯝꯅꯕ ꯋꯥꯈꯜꯁꯦ ꯀꯣꯛꯅꯅꯕ ꯅꯪ ꯑꯩ ꯍꯨ ꯊꯛꯇꯨꯅ ꯁꯤꯃꯤꯟꯅꯈ꯭ꯔꯁꯤ꯫ ꯑꯩ ꯅꯉꯣꯟꯗ ꯅꯔꯥꯜ ꯑꯃ ꯐꯥꯎꯕ ꯄꯤꯔꯣꯏ, ꯊꯣꯏꯕꯤ꯫ ꯅꯪ ꯑꯩ ꯍꯨ ꯊꯛꯇꯨꯅ ꯁꯤꯃꯤꯟꯅꯈ꯭ꯔꯁꯤ꯫ ꯑꯦ, ꯀ꯭ꯔꯦꯛ ꯆꯨꯅꯨ꯫ ꯑꯩꯅ ꯍꯥꯏꯕ ꯋꯥꯗ ꯈꯨꯝꯕ ꯌꯥꯗꯦꯅ ꯀꯌꯥꯔꯛ ꯁꯨꯔꯦ ꯅꯉꯣꯟꯗ ꯍꯥꯏꯈꯤꯕ? ꯏꯇꯩꯃ, ꯀꯩꯅꯣꯅꯤꯗ, ꯑꯩꯈꯣꯏ ꯏꯇꯩꯃꯁꯤ ꯁꯥꯎꯔ ꯁꯥꯎꯔ ꯁꯛꯁꯦ ꯁꯨꯝ ꯐꯖꯊꯣꯛꯄ꯫ ꯑꯗ ꯑꯩꯅ ꯐꯖꯊꯣꯛꯅꯕꯅꯦꯅ ꯁꯥꯎꯍꯟꯕꯅꯤꯗ, ꯏꯇꯩꯃ꯫ ꯌꯦꯡꯉꯣ, ꯏꯇꯩꯃ, ꯑꯩꯈꯣꯏ ꯇꯥꯆꯧꯒꯤ ꯏꯆꯥꯁꯤꯡꯁꯦ ꯃꯁꯛ ꯂꯣꯏ ꯐꯖꯔꯤꯁꯦ ꯀꯔꯤꯒꯤꯅꯣ? ꯀꯅꯥ ꯂꯧꯕꯒꯤꯅꯣ? ꯑꯩꯈꯣꯏ ꯏꯇꯩꯃ ꯂꯧꯕꯒꯤ꯫ ꯀꯔꯤꯒꯨꯝꯕ ꯑꯩꯈꯣꯏ ꯇꯥꯆꯧ ꯂꯧꯔꯝꯃꯕ ꯑꯃꯠꯇꯁꯨ ꯌꯦꯡ ꯌꯥꯔꯝꯃꯣꯏ꯫ ꯑꯗꯨꯅꯦ, ꯅꯣꯏ ꯇꯥꯆꯧꯁꯦ ꯑꯍꯜꯒ ꯑꯣꯏꯔꯦ꯫ ꯑꯩꯈꯣꯏ ꯏꯅꯝꯃꯅꯅꯦ, ꯅꯣꯏ ꯇꯥꯆꯧꯒꯤ ꯋꯥꯔꯤ ꯍꯥꯟꯅꯅ ꯍꯧꯗꯣꯔꯛꯄ ꯅꯨꯃꯤꯠꯇꯅꯦ ꯑꯩꯗꯤꯅꯦ, ꯏꯁ, ꯂꯣꯏꯔꯦꯗꯅ ꯍꯥꯏꯗꯅꯅꯦ, ꯂꯥꯏꯕꯛ ꯄꯥꯏꯕ ꯅꯨꯃꯤꯠ ꯑꯃ꯫ ꯌꯥꯔꯦ ꯍꯣꯏ!